चलिए शुरू करते हैं। ꯃꯥꯃ ꯄꯨꯊꯣꯛꯄ꯫ ꯀꯅꯥꯅ ꯁꯤꯅꯣ ꯅꯃꯥꯏꯗꯨꯅ? ꯑꯩꯈꯣꯏ ꯍꯦꯔꯣꯅ꯫ ꯚꯥꯏꯅ ꯑꯝꯇ ꯍꯥꯏꯌꯨ ꯀꯩꯅꯣ ꯚꯥꯏ꯫ ꯂꯩꯀꯥꯏꯁꯤꯗ ꯏꯇꯥꯎꯒꯤꯅꯤ ꯍꯥꯏꯕꯗꯅꯦ, ꯅꯪ ꯅꯈꯨꯠꯇ ꯍꯥꯝꯗꯁꯨ ꯌꯥꯗꯣꯏꯅꯦꯍꯦ꯫ ꯃꯔꯝꯗꯤ ꯏꯇꯥꯎꯒꯤꯗꯃꯛꯇ, ꯏꯇꯥꯎꯒꯤꯅꯤ ꯍꯥꯏꯕꯗ ꯃꯃꯥ ꯂꯩꯇꯦ, ꯃꯄꯥ ꯂꯩꯇꯦ, ꯍꯤꯡꯒꯣꯜ ꯂꯩꯇꯦ, ꯀꯔꯤꯝꯇ ꯃꯥꯒꯤꯅꯤ ꯍꯥꯏꯕꯗ ꯀꯔꯤꯝ ꯂꯩꯇꯦ꯫ ꯅꯪ ꯂꯥꯛꯑ ꯆꯥꯗꯣꯏꯕꯨꯅꯦ, ꯂꯩꯔꯛ ꯈꯨꯂꯛꯇ ꯐꯝꯃ ꯆꯥꯗꯧ ꯉꯥꯏꯔꯦ, ꯑꯗꯨꯏꯅꯤ ꯅꯈꯨꯠꯇ ꯍꯥꯝꯗꯅ ꯆꯥꯗꯣꯏꯅꯦ ꯍꯥꯏꯁꯦ꯫ ꯍꯥ? ꯀꯩꯅꯣꯅꯦ, ꯑꯩꯈꯣꯏ ꯏꯇꯥꯎꯅ ꯍꯥꯏꯕꯗ ꯈꯤꯇꯪ ꯍꯥꯏꯁꯦ꯫ ꯚꯥꯏ, ꯅꯨꯄꯤꯗꯁꯨ ꯂꯥꯏꯔꯕ ꯁꯥꯔꯒ ꯍꯧꯖꯤꯛꯀꯥꯟ ꯌꯥꯗ꯭ꯔꯦ꯫ ꯍꯣꯏ, ꯍꯣꯏ, ꯌꯥꯗ꯭ꯔꯦ꯫ ꯅꯨꯄꯤꯗ ꯂꯥꯏꯔꯕ ꯁꯥꯕ ꯌꯥꯗ꯭ꯔꯦꯕ꯫ ꯆꯨꯝꯃꯦ, ꯆꯨꯝꯃꯦ, ꯆꯨꯝꯃꯦ꯫ ꯑꯁꯦꯡ ꯑꯁꯦꯡꯕ ꯍꯥꯏꯌꯣ ꯍꯥꯏꯒꯅꯨ꯫ ꯑꯁꯦꯡꯕꯩꯁꯨ ꯂꯥꯏꯔꯦ꯫ Water, water, everywhere is water, but not a single drop of water to drink. Man, man, everywhere is man, but not a single man to save our country. ꯏꯁꯨ ꯇꯣꯝꯕꯤ, ꯑꯗꯨꯗꯤ ꯀꯔꯤ ꯍꯥꯏꯔꯤꯅꯣ? ꯈꯪꯗꯦꯗ, ꯄꯨꯕꯣꯛ꯫ ꯄꯪꯍꯥꯏ ꯍꯥꯏꯔ ꯂꯣꯏꯔꯦ꯫ ꯆꯈꯥꯎ ꯍꯥꯡꯂꯤꯉꯩ ꯌꯨ ꯊꯛꯄꯁꯦ ꯐꯠꯇꯦ, ꯇꯧꯅꯨ ꯍꯥꯏꯔꯒ, "ꯌꯥꯅꯤ, ꯑꯌꯨꯛꯇ ꯈꯩꯅꯤ ꯆꯥꯈ꯭ꯔꯦ" ꯑꯩ꯫ ꯇꯣꯔꯅꯥꯃꯦꯟ ꯂꯩꯕꯅꯦꯕ ꯁꯤꯁꯨ꯫ ꯒꯦꯝ ꯁꯥꯟꯅꯔꯝꯗꯥꯏꯁꯨ ꯍꯪꯍꯧꯗ꯭ꯔꯗꯤꯀꯣ, ꯒꯦꯝ ꯁꯥꯟꯅꯔꯝꯃꯤ ꯆꯤꯛꯀꯗꯣꯏꯅꯦꯕ ꯁꯦ꯫ ꯍꯜꯂꯣ? ꯇꯥꯕ꯭ꯔꯥ? ꯀꯩꯅꯣ? ꯀꯩꯅꯣꯝꯇ ꯍꯥꯏꯒꯦꯅꯦ꯫ ꯀꯩꯅꯣ? ꯉꯁꯤ ꯇꯣꯔꯅꯥꯃꯦꯟ ꯂꯩꯌꯦꯕ꯫ ꯑꯗꯨ ꯒꯦꯝ ꯉꯥꯏꯍꯥꯛ ꯁꯥꯟꯅꯒꯦ ꯍꯥꯏꯅ꯫ ꯐꯣꯟꯁꯦ ꯀꯛꯑꯣ ꯌꯥꯔꯦ꯫ ꯒꯦꯝ ꯉꯥꯛꯇꯅꯤ, ꯉꯥꯛꯇ, ꯉꯥꯛꯇ꯫ ꯑꯣ, ꯌꯥꯔꯦ, ꯐꯣꯟꯁꯦ ꯀꯛꯑꯣ꯫ ꯁꯤ, ꯄ꯭ꯂꯤꯖ, ꯑꯩ ꯉꯁꯤꯇꯪ ꯁꯥꯟꯅꯔꯒ ꯍꯌꯦꯡꯗꯤ ꯁꯥꯟꯅꯔꯣꯏꯒꯦꯕ꯫ ꯌꯥꯏꯗ, ꯉꯁꯤꯇꯪꯅꯦꯕ꯫ ꯑꯗꯨꯗꯤ ꯐꯃꯨ ꯂꯦꯞꯄꯨ ꯃꯉꯥꯔꯛ ꯇꯧꯔꯝꯃꯣ, ꯑꯗꯨꯒ ꯆꯠꯂꯣ꯫ ꯑꯣ, ꯐꯃꯨ ꯂꯦꯞꯄ ꯃꯉꯥꯔꯛ? ꯑꯗꯨ ꯑꯩ ꯐꯃꯨ ꯂꯦꯞꯄ ꯇꯧꯔꯒꯦ ꯌꯥꯔꯕꯣ? ꯍꯣꯏ꯫ ꯑꯗꯨꯁꯨ ꯍꯪꯗ꯭ꯔꯗꯤ ꯅꯪ ꯐꯃꯨ ꯂꯦꯞꯄ ꯇꯧꯋꯦ ꯍꯥꯏꯔꯛꯀꯅꯤ꯫ ꯍꯣꯏ, ꯍꯣꯏ, ꯇꯧ, ꯇꯧ꯫ ꯑꯣ, ꯐꯃꯨ ꯂꯦꯞꯄ ꯃꯉꯥ꯫ ꯃꯈꯣꯟ ꯊꯣꯛꯍꯜꯂꯣ꯫ ꯋꯥꯛꯁ ꯑꯃ, ꯋꯥꯛꯁ 2, ꯋꯥꯛꯁ 3, ꯋꯥꯛꯁ 4, 5꯫ ꯇꯧꯔꯦꯀꯣ, ꯌꯥꯔꯦꯀꯣ? ꯌꯥꯔꯦ, ꯌꯥꯔꯦ꯫ ꯑꯗꯨ ꯑꯩ ꯒꯦꯝ ꯁꯥꯟꯅꯒꯦ? ꯊꯝꯃꯣ, ꯊꯝꯃꯒꯦ꯫ ꯊꯝꯃꯣ꯫ ꯍꯣꯏ, ꯁꯦ, ꯕꯥꯜꯇꯤꯟꯁꯦ ꯑꯃ ꯁꯣꯛꯑꯣ꯫ ꯅꯄꯥ ꯂꯨꯖꯒꯦ꯫ ꯅꯪ ꯅꯄꯥꯁꯤ ꯂꯨꯖꯒꯦꯕ꯫ ꯏꯁꯤꯡ꯫ ꯏꯁꯤꯡꯗꯤ ꯒꯦꯝ ꯉꯥꯛ ꯁꯥꯟꯅꯕ ꯅꯠꯇꯦꯗꯤ꯫ ꯏꯁꯤꯡ ꯁꯣꯛꯑꯒꯦꯗ꯫ ꯁꯤꯁꯨ ꯑꯃꯨꯛ ꯐꯣꯟ ꯇꯧꯗꯣꯏ ꯑꯣꯏꯔꯝꯅꯤ꯫ ꯍꯜꯂꯣ꯫ ꯀꯩꯅꯣ ꯑꯃꯨꯛ ꯇꯧꯔꯛꯏꯗꯨꯅ? ꯑꯣ, ꯀꯩꯅꯣꯅꯦ, ꯑꯩꯈꯣꯏ ꯕꯥꯅ ꯏꯁꯤꯡ ꯕꯥꯜꯇꯤꯟ ꯑꯝꯇꯪ ꯁꯣꯛꯑꯣꯅ ꯍꯥꯏꯕꯗꯣ, ꯁꯣꯛꯀꯦ ꯍꯥꯏꯒꯦ ꯇꯧꯕ꯫ ꯑꯁ꯫ ꯑꯗꯨ ꯁꯣꯛꯏꯀꯣ? ꯕꯕꯥꯏꯅꯦꯀꯣ? ꯌꯥꯔꯣꯏ꯫ ꯕꯕꯥ ꯂꯨꯖ-, ꯌꯥꯔꯣꯏ꯫ ꯕꯕꯥ ꯂꯨꯖꯕꯩꯅꯦ꯫ ꯌꯥꯔꯣꯏꯗꯤ ꯌꯥꯔꯣꯏ꯫ ꯑꯩꯅ ꯋꯥ ꯃꯈꯥ ꯇꯥꯔꯛꯀꯅꯨ, ꯇꯥꯔꯛꯀꯅꯨ꯫ ꯊꯝꯃꯣ꯫ ꯕꯥꯜꯇꯤꯟꯗꯣ ꯕꯕꯥ! ꯊꯝꯗ꯭ꯔꯤꯕꯣ? ꯅꯪ ꯅꯨꯄꯤ ꯌꯥꯗꯦ꯫ ꯆꯪꯉꯣ ꯌꯥꯔꯦ꯫ बस बेटा, बहुत बढ़िया। ꯂꯤꯟꯊꯣꯏꯉꯝꯕꯤ! ꯀꯩ ꯍꯥꯏꯒꯦ ꯄꯥꯕꯨꯡ? ꯑꯩ ꯁꯤ ꯂꯩꯌꯦ꯫ ꯍꯦ, ꯅꯣꯏ ꯄꯩꯈꯥ ꯍꯥꯏꯗꯣꯛꯑꯦꯅꯦ꯫ ꯀꯩ ꯍꯥꯏꯕ ꯄꯥꯕꯨꯡ? ꯑꯩꯈꯣꯏ ꯄꯩꯈꯥ ꯍꯥꯏꯗꯣꯛꯑꯦꯕ? ꯅꯣꯏ ꯄꯩꯈꯥ ꯍꯥꯏꯗꯣꯛꯑꯦ꯫ ꯍꯦ, ꯃꯇꯝ ꯃꯥꯡꯅꯕꯅꯤ, ꯃꯃꯩꯔꯣꯝꯗꯒꯤ ꯑꯗꯨꯝ ꯌꯦꯡꯈꯠꯂꯛꯑꯣ꯫ ꯒꯥꯔꯤ ꯃꯥꯏ ꯆꯠꯆꯈ꯭ꯔꯅꯤ꯫ ꯑꯁ, ꯃꯥ꯫ ꯁꯤꯜꯂꯨ, ꯁꯤꯜꯂꯨ꯫ ꯅꯃꯥꯏ ꯃꯊꯨ ꯀꯁꯨꯒꯤ ꯃꯆꯥ, ꯁꯤ ꯀꯌꯥꯅꯣ ꯆꯤꯡꯊꯩꯁꯦ? ꯕ꯭ꯔꯦꯛ ꯀꯥꯎ! ꯕ꯭ꯔꯦꯛ ꯀꯥꯎꯔꯣ, ꯁꯣꯝ ꯆꯠꯂꯣ ꯍꯥꯏꯕꯅꯤꯅꯦ! ꯕ꯭ꯔꯦꯛ ꯀꯥꯎ, ꯀꯁꯨꯒꯤ ꯃꯆꯥ ꯃꯤꯅꯥꯏ ꯅꯪꯕꯣ! ꯑꯣ, ꯑꯩ A few moments later. 2000 years later. ꯂꯨꯄꯥ 20ꯇ ꯄꯤꯔꯛꯑꯣ꯫ ꯂꯨꯄꯥ 20ꯅ ꯌꯥꯔꯗ꯭ꯔꯣ? ꯀꯔꯤꯅꯣ ꯅꯪ? ꯌꯥꯔꯅꯤ, ꯌꯥꯔꯅꯤ꯫ ꯂꯨꯄꯥ 20 ꯈꯛꯇꯤ ꯄꯤꯔꯣꯏ ꯉꯁꯤ ꯅꯪꯒꯤ ꯑꯩꯅ ꯄꯤꯗꯣꯏꯁꯦ꯫ ꯂꯨꯄꯥ 100ꯅꯤ꯫ ꯅꯪ ꯉꯁꯤ ꯀꯔꯥꯏ ꯀꯔꯥꯏ ꯌꯧꯔꯨꯔꯦ ꯑꯝꯇ ꯍꯥꯏꯕꯤꯔꯝꯃꯨ꯫ ꯌꯧꯔꯨꯔꯦ ꯑꯩ꯫ ꯑꯩ ꯌꯥꯝ ꯍꯔꯥꯎꯔꯦ ꯑꯩ꯫ ꯀꯔꯥꯏ ꯀꯔꯥꯏ ꯆꯠꯂꯨꯔꯒꯦ ꯉꯁꯤꯒꯤ? ꯑꯥꯗ ꯍꯞꯇꯥ ꯒꯨꯂꯥꯄꯇꯤ ꯂꯥꯡ ꯂꯣꯏ ꯊꯨꯡꯈ꯭ꯔꯦ꯫ ꯑꯗꯣ ꯅꯪ ꯁꯨꯝꯅ ꯅꯁꯥꯁꯤ ꯅꯊꯟꯇ ꯐ꯭ꯔꯤꯗ ꯑꯗꯨꯝ ꯂꯩꯕ ꯌꯥꯔꯣꯏ꯫ ꯅꯪꯒꯤ ꯅꯨꯄꯤꯁꯤ ꯀꯗꯥꯏꯗꯩ ꯂꯧꯁꯤꯅꯣ, ꯀꯃꯥꯏꯅ? ꯀꯥꯏꯗꯅꯣ ꯑꯗꯨꯝ ꯊꯤꯅꯦ꯫ ꯑꯩ ꯑꯥꯗꯒꯤꯔꯣ? ꯅꯪꯅ ꯍꯥꯟꯅ ꯈꯪꯅꯔꯝꯕ ꯅꯨꯄꯤ ꯃꯃꯤꯡꯗꯣ ꯑꯝꯇꯪ ꯍꯥꯏꯕꯤꯌꯣ꯫ ꯇꯦꯔꯦꯕꯤ꯫ ꯇꯦꯔꯦꯕꯤ꯫ ꯃꯥ ꯍꯧꯖꯤꯛ ꯑꯇꯣꯞꯄꯒ ꯂꯨꯍꯣꯡꯈ꯭ꯔꯕ꯭ꯔꯥ, ꯂꯨꯍꯣꯡꯗ꯭ꯔꯤꯕ꯭ꯔꯥ? ꯂꯨꯍꯣꯡꯗꯦ, ꯂꯩ꯫ ꯑꯗꯨꯗꯤ ꯃꯥ ꯁꯠꯂꯒ ꯑꯣꯏꯔꯁꯨ ꯂꯧꯒꯗꯕꯅꯤ ꯑꯩꯈꯣꯏꯅ꯫ ꯁꯠꯂꯒ ꯂꯧꯒꯗꯕꯅꯤ, ꯑꯩꯒ ꯆꯠꯀꯗꯕꯅꯤ, ꯅꯌꯥꯝꯕꯒ ꯆꯠꯀꯗꯕꯅꯤ ꯂꯤꯡꯅ꯫ ꯍꯣꯏ, ꯍꯣꯏ, ꯍꯣꯏ꯫ ꯂꯤꯡꯅ ꯆꯠꯀꯗꯕꯅꯤ, ꯅꯪꯒꯤ ꯑꯆꯪꯕ ꯄꯩꯁꯥ ꯑꯩꯅ ꯄꯨꯊꯣꯛꯀꯅꯤ꯫ ꯍꯣꯏ꯫ ꯌꯥꯏꯀꯣ? ꯌꯥꯏ꯫ ꯑꯗꯣ ꯑꯩ ꯍꯧꯖꯤꯛ ꯂꯨꯄꯥ 20ꯁꯦ, 20ꯁꯤꯃꯁꯨ ꯄꯤꯔꯅꯤ, ꯑꯗꯨꯒ ꯑꯇꯣꯞꯄ ꯄꯩꯁꯥ ꯋꯥꯠꯂꯤ ꯄꯤꯒꯗꯕ, ꯉꯥꯏꯍꯥꯛꯇꯪ ꯃꯤꯅꯠ ꯑꯝꯇ ꯉꯥꯏꯕꯤꯈꯣ꯫ ꯍꯣꯏ, ꯌꯥꯏ꯫ ꯂꯧꯔꯒꯗꯤ ꯂꯨꯄꯥ 20 ꯈꯛꯀꯤ ꯗꯔꯀꯥꯔ ꯅꯠꯇꯦꯕ, ꯂꯨꯄꯥ 100 ꯆꯠꯄꯤ ꯑꯃ ꯁꯠꯀꯅꯦꯕ ꯑꯩꯅ ꯂꯤꯡꯅ꯫ ꯅꯪ ꯆꯥꯛ ꯂꯥꯡ ꯐꯖꯅ ꯍꯥꯠꯇꯣꯛꯀꯗꯕꯅꯦ꯫ ꯁꯤꯅ ꯂꯨꯄꯥ 100ꯁꯤꯅ ꯐꯖꯅ ꯆꯥꯔ ꯊꯛꯑꯒ ꯏꯌꯥꯝꯕꯁꯨ ꯃꯥꯏ ꯄꯥꯛꯄ ꯑꯣꯏꯕꯤꯔꯣ ꯑꯝꯇ ꯍꯥꯏꯕꯤꯔꯝꯃꯣ꯫ ꯏꯌꯥꯝꯕꯁꯤꯁꯨ ꯃꯥꯏ ꯄꯥꯛꯄ ꯑꯣꯏꯕꯤꯔꯣ꯫ My friend, ꯀꯩꯅꯣ ꯉꯁꯤꯗꯤ ꯊꯦꯡꯉꯤꯅ? ꯃꯣꯏ ꯆꯠꯂꯨꯕꯗ ꯊꯦꯡꯗꯣꯛꯈ꯭ꯔꯦ꯫ Meet my friend, ꯑꯆꯧꯕ꯫ Hello, how do you do? ꯑꯩ ꯃꯩꯇꯩꯅꯦ, ꯋꯥꯉꯨꯗꯒꯤ꯫ ꯈꯨꯅꯨꯡꯉꯥꯏꯗꯨꯅꯦ꯫ ꯖꯥꯀꯤꯡꯒ ꯊꯧꯔꯁꯨ ꯀꯩꯝ ꯇꯧꯗꯦꯕ꯫ ꯑꯩ ꯕ꯭ꯔꯦꯛꯀ ꯌꯥꯎꯏꯅꯦ꯫ ꯈꯇꯝ꯫ ꯕꯥꯏ ꯕꯥꯏ, ꯇꯥꯇꯥ, ꯒꯨꯗ ꯕꯥꯏ, ꯒꯌꯥ꯫ ꯅꯥꯏꯁ꯫ ꯅꯃꯥꯏ ꯃꯊꯨ ꯁꯥꯔꯦ ꯑꯁꯦꯡꯕ꯫ ꯅꯃꯥꯏ ꯃꯊꯣꯡꯒꯤ ꯒꯨꯠ ꯀꯥꯁꯨꯕꯤ ꯃꯆꯥ ꯍꯥꯏꯁꯤꯅꯦ ꯑꯩꯅ ꯃꯥ ꯉꯥꯏꯅꯔꯤꯉꯩꯗꯅꯦ꯫ ꯃꯤꯅꯥꯏ ꯃꯆꯥꯁꯦ, ꯑꯩ ꯊꯨꯀꯥꯛꯄꯤ ꯃꯆꯥ ꯍꯥꯏꯁꯤꯅꯦ ꯑꯩꯅ, ꯀꯥꯁꯨꯕꯤ, ꯀꯥꯁꯨꯕꯤ ꯍꯥꯏꯁꯤꯅꯦ ꯑꯩꯅ꯫ ꯀꯥꯁꯨꯕꯤ, ꯀꯥꯁꯨꯕꯤ ꯑꯣꯏꯗꯕ ꯃꯆꯥꯅꯦ꯫ ꯃꯥ ꯉꯥꯏꯅꯔꯤꯀꯥꯟꯗꯅꯦ ꯅꯃꯥꯏ ꯃꯊꯨ ꯇꯧꯅꯕ ꯑꯩꯉꯣꯟꯗ ꯌꯥꯎꯔꯛꯏꯔ ꯈꯪꯗꯦ꯫ ꯅꯃꯥꯏ ꯃꯊꯨ ꯁꯥꯔꯦꯗꯅ ꯁꯦ꯫ ꯃꯤꯅꯥꯏ ꯍꯣ, ꯅꯪꯒꯤ ꯅꯆꯥꯒ ꯑꯩꯒꯤ ꯏꯆꯥꯒꯅ ꯏꯕꯥꯅꯤꯒꯤ ꯏꯆꯥꯗꯨꯗ ꯐꯨꯕꯤꯔꯤꯕ, ꯐꯨꯕꯤꯔꯤꯕ꯫ ꯀꯩꯅꯣ ꯍꯥꯏꯁꯤꯕꯣ? ꯅꯪꯒꯤ ꯅꯆꯥꯗꯨꯒ ꯑꯩꯒꯤ ꯏꯆꯥꯗꯨꯒꯅꯅꯦ ꯏꯕꯥꯅꯤꯒꯤ ꯏꯆꯥꯗ ꯐꯨꯕꯤꯔꯤꯕ꯫ ꯈꯪꯅꯤ, ꯈꯪꯅꯤ꯫ ꯂꯩꯔꯝꯁꯅꯨ ꯃꯣꯏ꯫ ꯑꯩ ꯇꯧꯒꯦ ꯌꯦꯡꯉꯨꯀꯣ꯫ ꯀꯩꯅꯣ ꯍꯥꯏꯁꯤꯕꯣ? ꯅꯪꯒꯤ ꯅꯆꯥꯒ ꯑꯩꯒꯤ ꯏꯆꯥꯒꯅ ꯏꯕꯥꯅꯤꯒꯤ ꯏꯆꯥꯗꯨꯕꯨ ꯐꯨꯕꯤꯔꯤꯕ? ꯒꯔꯃꯥꯔ ꯑꯃ ꯂꯥꯜꯂꯤꯅꯦ꯫ ꯃꯊꯪ ꯃꯄꯣꯛꯇꯗꯤꯅꯦ, MLA ꯃꯟꯇ꯭ꯔꯤꯒꯤ ꯃꯆꯥ ꯃꯁꯨ ꯑꯣꯏꯅ ꯂꯩꯖꯒꯦ, ꯄꯣꯛꯆꯒꯦ, ꯕꯣꯔ ꯄꯤꯕꯤꯌꯨ ꯍꯥꯏꯕ꯫ ꯃꯄꯣꯛ ꯃꯄꯣꯛ ꯈꯨꯗꯤꯡꯒꯤ ꯃꯥꯒꯤ ꯃꯤꯅꯥꯏ ꯍꯦꯛ ꯑꯣꯏꯔꯣ꯫